ꯁꯣꯛ ꯌꯩꯕꯁꯦ ꯌꯥꯝ ꯁꯥꯊꯤꯅ ꯀꯤꯖꯩꯕ, ꯀꯩꯅꯣ ꯈꯪꯗꯦ꯫ ꯍꯥꯏꯗꯤ ꯌꯨꯝꯗ ꯂꯩꯕꯁꯦ ꯌꯥꯝꯅ ꯐꯅꯦꯛꯀ ꯁꯦꯠꯄꯁꯦ ꯇꯧꯗꯦꯕ꯫ ꯏꯪꯕꯁꯤꯒ, ꯁꯣꯔꯤ, ꯁꯥꯕꯁꯤꯒ ꯑꯏꯪꯕꯁꯦ ꯆꯥꯔꯒ ꯄꯨꯛꯇ ꯏꯪꯊ Thinking of you, thinking of you. Thinking of you, thinking of you. Hello guys, good morning. Welcome to my new vlog. ꯑꯗꯣ ꯃꯌꯥꯝ, ꯉꯁꯤ ꯑꯩꯒꯤ ꯕ꯭ꯂꯣꯒꯁꯦ ꯑꯩ ꯑꯗꯨꯝ ꯍꯧꯔꯦ꯫ ꯉꯁꯤ ꯑꯍꯥꯟꯕ ꯑꯣꯏꯅ ꯑꯩ ꯐꯦꯁꯀ ꯀꯣꯟꯅꯅ ꯚꯤꯗꯤꯑꯣꯁꯦ ꯇꯧꯔꯤꯅꯤꯀꯣ꯫ ꯑꯗꯣ ꯑꯩ ꯍꯧꯖꯤꯛ ꯑꯌꯨꯛꯀꯤ ꯆꯥ ꯅꯨꯡ ꯊꯛꯄ ꯂꯣꯏꯔꯦ, ꯏꯔꯨ ꯂꯨꯔꯒ꯫ ꯑꯗꯨ ꯂꯣꯏꯔꯒ ꯍꯧꯖꯤꯛ ꯆꯥꯛ ꯊꯣꯡꯒꯦ ꯇꯧꯔꯝꯃꯤꯅꯤ꯫ ꯑꯗꯨꯒ ꯕ꯭ꯂꯣꯒꯁꯦ ꯑꯗꯨꯝ ꯅꯝꯒꯦ ꯍꯥꯏꯅ ꯉꯁꯤꯗꯤ ꯐꯅꯦꯛꯀ ꯁꯦꯠꯇꯅ ꯐꯖꯅꯀꯣ꯫ ꯍꯥꯏꯗꯤ ꯌꯨꯝꯗ ꯂꯩꯕꯁꯦ ꯌꯥꯝꯅ ꯐꯅꯦꯛꯀ ꯁꯦꯠꯄꯁꯦ ꯇꯧꯗꯦꯕ, ꯑꯅꯝꯕꯅ ꯑꯗꯨꯝ ꯈꯣꯡꯒ꯭ꯔꯥꯎ ꯅꯨꯡꯒ꯭ꯔꯥꯎ ꯁꯦꯠꯅ ꯑꯗꯨꯝ ꯂꯩ꯫ ꯑꯗꯣ ꯉꯁꯤꯗꯤ ꯐꯅꯦꯛꯀ ꯁꯦꯠꯇꯅ ꯆꯥꯛ ꯊꯣꯡꯗꯣꯏꯅꯤ꯫ ꯑꯗꯣ ꯁꯤꯗꯩꯁꯤꯗ ꯑꯩ ꯍꯧꯖꯤꯛ ꯃꯌꯥꯟ ꯃꯌꯥꯟ ꯊꯣꯡꯒꯦ ꯇꯧꯔꯝꯃꯤꯅꯤ꯫ ꯃꯌꯥꯝꯗ ꯍꯧꯖꯤꯛ ꯎꯠꯂꯛꯀꯦ꯫ ꯁꯤꯗ ꯂꯩꯔꯦꯕꯀꯣ꯫ ꯀꯩꯅꯣ ꯍꯧꯖꯤꯛ ꯀꯩꯅꯣ ꯇꯧꯗꯣꯏꯁꯦ, ꯍꯤꯟꯖꯥꯡ ꯊꯣꯡꯗꯣꯏꯁꯦ꯫ ꯁꯤ ꯗꯣꯆꯥꯅ ꯉꯁꯥꯏ ꯑꯌꯨꯛꯇ ꯁꯦꯝꯃ ꯊꯝꯃꯝꯃꯦꯕ꯫ ꯗꯣꯆꯥ ꯍꯧꯖꯤꯛ ꯀꯟꯅ ꯃꯥꯒꯤ ꯗ꯭ꯌꯨꯇꯤꯒꯤ ꯊꯕꯛ ꯁꯨꯔꯤ꯫ ꯑꯗꯣ ꯑꯩ ꯍꯧꯖꯤꯛ ꯍꯤꯟꯖꯥꯡꯁꯦ ꯊꯣꯡꯒꯠꯀꯦꯅ ꯇꯧꯔꯤꯅꯦꯕ꯫ ꯗꯣꯆꯥꯅ ꯑꯗꯨꯝ ꯀꯛꯅ ꯈꯣꯠꯇꯅ ꯁꯦꯝꯅ ꯂꯣꯏꯔꯒ ꯇꯤꯡꯁꯤꯜꯂ ꯊꯝꯖꯤꯜꯂꯝꯃꯦ꯫ ꯍꯟꯗꯛꯀꯤ ꯑꯍꯥꯟꯕ ꯑꯣꯏꯅ ꯊꯩꯕꯣꯡ ꯃꯔꯨꯁꯦ ꯆꯥꯗꯣꯏꯅꯤ ꯃꯌꯥꯝ꯫ ꯃꯥꯟꯙꯧ ꯑꯣꯏꯅ ꯄꯤꯔꯛꯏꯅꯦꯕꯀꯣ꯫ ꯃꯥꯟꯙꯧ ꯅꯍꯥꯟ ꯂꯥꯛꯑꯝꯃꯦ, ꯃꯔꯛꯇ ꯅꯥꯗꯤꯟ ꯂꯥꯛꯑꯝꯕꯗꯣ ꯑꯗꯨꯒ ꯄꯨꯔꯛꯑꯝꯃꯤꯕꯀꯣ꯫ ꯑꯗꯣ ꯉꯁꯤꯗꯤ ꯆꯥꯔꯅꯤ꯫ ꯁꯤꯒꯤ ꯀꯩꯅꯣꯁꯦ, ꯊꯩꯕꯣꯡ ꯃꯔꯨꯁꯦ ꯑꯍꯥꯟꯕ ꯑꯣꯏꯅ ꯍꯥꯎꯕꯅꯤ ꯃꯌꯥꯝ꯫ ꯃꯌꯥꯟ ꯃꯌꯥꯟꯗ ꯀꯩꯅꯣ, ꯊꯩꯕꯣꯡ ꯃꯔꯨ ꯍꯥꯞꯄꯁꯦꯀꯣ꯫ ꯑꯗꯣ ꯃꯊꯪ ꯃꯊꯪ ꯌꯦꯡꯃꯤꯟꯅꯔꯁꯤ ꯃꯌꯥꯝ꯫ ꯂꯩꯔꯦ ꯍꯤꯟꯖꯥꯡ ꯅꯥꯄꯤ ꯃꯌꯥꯝꯗꯣ ꯆꯥꯝꯅ ꯂꯣꯏꯔꯦ꯫ ꯑꯗꯩ ꯁꯤ ꯂꯩꯔꯦ, ꯁꯤꯅ ꯃꯔꯣꯏ ꯀꯩꯀꯔꯥ ꯍꯥꯞꯄꯗꯣꯀꯣ꯫ ꯁꯨꯃꯥꯏꯅ ꯄ꯭ꯂꯦꯠꯇ ꯂꯣꯏꯅ ꯃꯔꯣꯏꯁꯤꯡ ꯂꯧꯊꯣꯛꯑꯒ ꯊꯝꯕꯁꯦ ꯌꯥꯝ ꯅꯨꯡꯉꯥꯏꯀꯣ꯫ ꯑꯩ ꯈꯪꯗꯦ, ꯌꯥꯝ ꯅꯨꯡꯉꯥꯏꯖꯩ ꯁꯨꯃꯥꯏꯅ ꯇꯧꯔ ꯊꯝꯕꯁꯦ꯫ ꯑꯗꯨꯗ ꯍꯥꯞꯄꯝꯗꯥꯏꯗ ꯐꯠ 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 ꯂꯧꯊꯣꯛ ꯍꯥꯞꯄꯗꯣꯀꯣ, ꯅꯨꯡꯉꯥꯏ ꯌꯥꯝꯅ꯫ ꯑꯗꯩ ꯁꯤꯁꯤꯒ ꯍꯧꯖꯤꯛ ꯑꯩ ꯈꯥꯡꯁꯦ ꯁꯥꯔꯦ, ꯊꯥꯎ ꯁꯥꯔꯦ꯫ ꯑꯩ ꯍꯧꯖꯤꯛ ꯊꯣꯡꯒꯠꯂꯒꯦ ꯃꯌꯥꯝ, ꯌꯦꯡꯃꯤꯟꯅꯔꯁꯤ꯫ ꯁꯨꯃꯥꯏꯅ ꯁꯣꯛ ꯌꯩꯕꯁꯦ ꯌꯥꯝ ꯁꯥꯊꯤꯅ ꯀꯤꯖꯩꯕ, ꯀꯩꯅꯣ ꯈꯪꯗꯦ꯫ ꯆꯣꯡꯉꯛꯑꯗ꯭ꯔꯥ ꯍꯥꯏ ꯈꯟꯕꯗ꯫ ꯆꯅꯝ ꯇꯩꯔꯦ, ꯇꯦꯖꯄꯇꯥ ꯑꯃꯨꯛ ꯍꯥꯞꯄꯅꯤ, ꯃꯔꯣꯏꯒ ꯂꯣꯏ ꯍꯥꯞꯄꯅꯤ꯫ ꯀꯩꯅꯣꯅꯦꯕ ꯑꯩꯅ ꯍꯥꯞꯄꯤꯗꯣ, ꯄꯥꯁꯐꯣꯔꯣꯟꯅꯦꯕ꯫ ꯄꯥꯁꯐꯣꯔꯣꯟꯁꯦ ꯃꯅꯝꯗꯣ ꯅꯨꯡꯁꯤꯅꯀꯣ ꯍꯥꯎꯋꯦ, ꯑꯗꯨꯅ ꯄꯥꯁꯐꯣꯔꯣꯟꯁꯤꯗꯤ ꯑꯗꯨꯝ ꯍꯥꯞꯄꯕꯅꯦ꯫ ꯃꯥꯏꯔꯦꯟ ꯃꯇꯣꯟꯒ ꯆꯥꯎꯋꯦ ꯉꯁꯤꯒꯤ ꯍꯤꯟꯖꯥꯡꯁꯦ, ꯍꯥꯎꯗꯣꯔꯕꯅꯤ꯫ ꯑꯗꯣ ꯃꯌꯥꯝꯁꯦ ꯌꯦꯡꯉꯨꯅꯦ, ꯑꯩꯈꯣꯏꯒꯤ ꯂꯤꯀꯃꯥꯟ ꯃꯅꯥꯁꯤꯡꯁꯦ ꯀꯌꯥꯝ ꯐꯖꯔꯤꯅꯣ꯫ ꯐꯖꯅ ꯍꯟꯗꯛ ꯃꯔꯛ ꯅꯣꯡ ꯅꯍꯥꯟꯋꯥꯏ ꯆꯨꯔꯨꯔꯦꯕꯀꯣ ꯃꯔꯛꯇ, ꯑꯗꯒꯤ ꯃꯅꯥ ꯃꯁꯤꯡꯁꯤꯡꯁꯦ ꯐꯖꯕꯅ ꯂꯣꯏꯔꯦ꯫ ꯑꯁꯤ ꯃꯅꯥꯁꯦ ꯎꯕꯗ ꯑꯍꯥꯕꯤ ꯑꯣꯏꯅ ꯆꯥꯅꯤꯡꯉꯦ꯫ ꯍꯣꯔꯦꯟ ꯁꯟꯗꯥꯗꯔ ꯀꯩꯅꯣ ꯑꯍꯥꯕꯤ ꯇꯧꯔ ꯆꯥꯛ ꯆꯥꯔꯁꯤꯔꯅ ꯈꯜꯂꯤ ꯃꯌꯥꯝ꯫ ꯍꯦꯛꯑꯅꯤ ꯁꯤꯁꯦ ꯆꯥꯛ ꯊꯣꯡꯕ ꯑꯣꯏꯅ ꯀꯣ꯫ ꯐꯅ ꯌꯥꯝꯅ ꯍꯧꯋꯤ꯫ ꯐꯖꯗ꯭ꯔꯥ? ꯃꯌꯥꯝ, ꯁꯤꯒ ꯂꯩꯔꯦ ꯑꯩꯒꯤ ꯍꯤꯟꯖꯥꯡꯗꯣ꯫ ꯑꯩ ꯊꯣꯡꯕꯗꯣ ꯌꯥꯝꯅ ꯎꯠꯇ꯭ꯔꯦꯀꯣ꯫ ꯊꯣꯡꯕꯗꯣ ꯑꯗꯨꯝ ꯎꯠꯂꯗꯤ ꯇꯜꯂꯅꯤꯅ ꯈꯟꯅ ꯎꯠꯇ꯭ꯔꯦ꯫ ꯑꯗꯣ ꯍꯤꯟꯖꯥꯡꯁꯦ ꯁꯦ ꯃꯨꯜꯂꯦꯕꯀꯣ꯫ ꯉꯥꯛꯇꯪ ꯀꯨꯞꯄ ꯊꯝꯃꯅꯤ꯫ ꯒꯦꯁꯀ ꯂꯣꯏꯅ ꯃꯨꯊꯠꯂꯅꯤ ꯍꯧꯖꯤꯛ꯫ ꯍꯥꯎꯒꯗ ꯃꯥꯟꯕ ꯌꯦꯡꯉꯨ ꯃꯌꯥꯝ꯫ ꯁ꯭ꯋꯥꯏꯗ ꯊꯕꯤ ꯑꯃꯦꯠꯄꯤ ꯑꯃ ꯇꯧꯔꯅꯤ, ꯊꯕꯤꯒ ꯇꯤꯜꯍꯧꯒ ꯇꯧꯔꯒꯀꯣ꯫ ꯁꯤꯁꯦ ꯑꯩ ꯑꯗꯨꯝ ꯆꯥꯛꯇ ꯉꯥꯜꯂꯦꯕ ꯑꯣꯇꯣꯉꯥ ꯃꯣꯔꯣꯛꯁꯦ꯫ ꯑꯗꯣ ꯁꯨꯃꯥꯏꯅ ꯇꯧꯔ ꯑꯃꯦꯠꯄꯤ ꯆꯥꯕꯁꯦ ꯌꯥꯝ ꯍꯥꯎꯕꯅꯤ, ꯃꯌꯥꯝ ꯇ꯭ꯔꯥꯏ ꯇꯧꯔ ꯌꯦꯡꯉꯨ, ꯌꯥꯝ ꯍꯥꯎꯕꯅꯤ꯫ ꯑꯗꯣ ꯍꯧꯖꯤꯛ ꯁꯤꯁꯦ ꯑꯩꯗꯤ ꯃꯦꯠꯄ ꯉꯝꯖꯔꯣꯏꯕꯣ, ꯔꯣꯖꯤꯗ ꯇꯧꯍꯜꯂ ꯃꯦꯠꯍꯜꯂꯅꯤ꯫ ꯃꯣꯔꯣꯛ ꯁꯥꯏꯕ ꯃꯈꯨꯠꯇ ꯌꯥꯝꯅ, ꯀꯩꯒꯤꯅꯣ ꯈꯪꯗꯦ꯫ ꯑꯗꯣ ꯑꯩ ꯔꯣꯖꯤꯗ ꯑꯣꯏꯅ ꯃꯦꯠꯍꯜꯂꯅꯤꯁꯦ ꯍꯧꯖꯤꯛ꯫ ꯂꯣꯏꯔꯒ ꯆꯥꯛ ꯆꯥꯔꯅꯤ ꯃꯌꯥꯝ꯫ ꯄꯨꯡ ꯑꯗꯨꯝ 11 ꯑꯗꯨꯃꯥꯏꯅ ꯇꯥꯗꯣꯔꯦ꯫ ꯑꯗꯣ ꯑꯩꯈꯣꯏ ꯍꯧꯖꯤꯛ ꯆꯥꯛ ꯆꯥꯔꯅꯤ ꯁꯤ ꯃꯦꯠꯂꯒ꯫ ꯑꯗꯣ ꯃꯌꯥꯝꯁꯦ ꯂꯩꯔꯦ, ꯀꯩꯅꯣꯗꯣ, ꯊꯕꯤ ꯑꯃꯦꯠꯄꯗꯣꯀꯣ, ꯄꯨꯔꯥ ꯊꯥꯡꯖꯤꯡ ꯑꯃꯦꯠꯄ ꯃꯅꯝ ꯅꯝꯃꯤ ꯃꯌꯥꯝ꯫ ꯈꯨꯍꯥꯎ ꯑꯃ ꯇꯧꯗꯣꯔꯦꯁꯦ꯫ ꯄꯨꯔꯥ ꯊꯥꯡꯖꯤꯡ ꯃꯦꯠꯄꯒꯤ ꯃꯅꯝ ꯑꯃ ꯂꯥꯛꯇ꯭ꯔꯥ? ꯑꯗꯨꯒꯤ ꯃꯅꯝꯗꯣ ꯅꯝꯃꯤ ꯄꯨꯔꯥ꯫ ꯇ꯭ꯔꯥꯏ ꯇꯧꯔ ꯌꯦꯡꯉꯣ ꯍꯥꯏꯁꯤꯅꯤꯀꯣ꯫ ꯀꯩꯗꯧꯏ? ꯆꯤꯡꯒꯝ ꯆꯥꯔꯨꯔꯦ, ꯆꯥꯕꯅꯤꯅ ꯃꯣꯔꯣꯛ ꯁꯥꯕꯅ꯫ ꯃꯣꯔꯣꯛ ꯁꯥꯔꯦ? ꯆꯤꯡꯒꯝ ꯆꯥꯔꯨꯏꯕꯗꯨꯒꯤ꯫ ꯆꯤꯡꯒꯝ ꯆꯥꯔꯒ ꯑꯗꯨ ꯆꯥꯔꯒ ꯃꯣꯔꯣꯛ ꯁꯥꯟꯅꯕ꯫ ꯆꯤꯡꯒꯝꯗꯣ ꯊꯨꯝꯃꯕꯅꯤꯅ ꯁꯤꯗꯤ ꯁꯥꯇꯛ ꯂꯥꯛꯇꯛ ꯇꯧꯅ ꯄꯨꯔꯥ ꯁꯥꯔꯦ꯫ ꯀꯃꯥꯏꯅ ꯇꯧꯏ? ꯏꯟꯖꯥꯡꯗꯣ ꯍꯥꯎꯕ꯭ꯔꯥ? ꯑꯣꯠꯀ ꯁꯦꯠꯂꯒ ꯆꯠꯇꯦꯗꯤ꯫ ꯕꯣꯟꯇꯦꯔꯥꯄꯨꯔꯗ? ꯆꯪꯉꯦ ꯂꯥꯛꯎ꯫ ꯆꯠꯈꯔꯦ꯫ ꯃꯌꯥꯝ, ꯉꯁꯤꯁꯦ ꯌꯥꯝꯅ ꯅꯨꯡꯁꯥ ꯌꯥꯝ ꯁꯥꯔꯦꯕꯀꯣ꯫ ꯑꯗꯣ ꯌꯦꯡꯉꯨ, ꯁ꯭ꯋꯥꯏꯗ ꯂꯐꯣꯏ ꯀꯩꯀꯔꯥ ꯊꯝꯃꯦ꯫ ꯀꯩꯅꯣꯁꯦ ꯆꯥꯔꯅꯤꯕꯣ, ꯇꯔꯕꯨꯖꯁꯦ ꯆꯥꯔꯅꯤ꯫ ꯍꯧꯖꯤꯛ ꯑꯩ ꯀꯛꯑꯅꯤꯕꯣ꯫ ꯈꯨꯂꯥꯡ ꯑꯃꯅꯤꯕꯣ, ꯑꯣꯂꯥꯡꯕꯅ꯫ ꯑꯗꯨꯅ ꯈꯔ ꯏꯪꯅꯕ ꯍꯥꯏꯅꯀꯣ, ꯇꯔꯕꯨꯖꯁꯦ ꯌꯦꯡꯉꯨ, ꯎꯕꯗ ꯍꯥꯎꯒꯗꯕ ꯃꯥꯟꯗ꯭ꯔꯥ? ꯏꯪꯁꯨ ꯏꯪꯉꯦ꯫ ꯑꯗꯣ ꯁꯦ ꯍꯧꯖꯤꯛ ꯆꯥꯔꯅꯤ ꯃꯌꯥꯝ꯫ ꯀꯛꯇꯅ ꯂꯣꯏꯔꯦ꯫ ꯍꯧꯖꯤꯛ ꯑꯩ ꯕꯣꯕꯣꯛ ꯍꯣꯏꯗꯒ ꯄꯤꯔꯨꯔꯒꯦ, ꯑꯩꯁꯨ ꯆꯥꯔꯒꯦ꯫ ꯍꯥꯎꯒꯗꯕ ꯃꯥꯟꯗ꯭ꯔꯥ? ꯏꯪꯕꯁꯤꯒ, ꯁꯣꯔꯤ, ꯁꯥꯕꯁꯤꯒ ꯑꯏꯪꯕꯁꯦ ꯆꯥꯔꯒ ꯄꯨꯛꯇ ꯏꯪꯊꯅꯤꯕ, ꯅꯨꯡꯉꯥꯏꯅꯤ꯫ ꯑꯇꯩ ꯂꯩꯁꯨ ꯂꯩꯇꯅ ꯀꯩꯅꯣꯅꯦ, ꯑꯇꯩꯁꯤꯡꯁꯤꯗꯤ ꯊꯥꯕ ꯌꯥꯗꯦ꯫ ꯁꯤꯒꯨꯝꯕꯁꯤꯗꯤ ꯈꯤꯇꯪ ꯑꯗꯨꯝ ꯊꯥꯗꯣꯛꯏꯅꯦꯕ, ꯍꯥꯏꯗꯤ ꯄꯨꯂꯞ ꯃꯃꯜ꯫ ꯑꯩ ꯄꯣꯠ ꯄꯨꯊꯣꯛ꯫ ꯗꯣꯁ! ꯍꯧꯔꯦ꯫ ꯍꯧꯔꯦ꯫ ꯑꯁꯤꯗꯤ ꯑꯩꯒꯤꯅꯤꯀꯣ, ꯑꯩ ꯑꯣꯟꯊꯣꯛꯆꯒꯦ ꯍꯥꯏꯅ ꯇꯧꯔꯤꯅꯤ꯫ ꯑꯗꯣ ꯃꯌꯥꯝ, ꯁꯤꯁꯤꯅ ꯆꯩꯔꯥꯎꯕ ꯅꯨꯃꯤꯠꯀꯤ ꯚꯤꯗꯤꯑꯣ ꯑꯣꯏꯗꯣꯏꯅꯤ꯫ ꯑꯗꯣ ꯁꯤ ꯅꯨꯃꯤꯠꯁꯦ ꯑꯩ ꯚꯤꯗꯤꯑꯣꯁꯦ ꯌꯥꯝꯅ ꯀꯥꯞꯍꯧꯗ꯭ꯔꯦꯕꯀꯣ꯫ ꯑꯗꯣ ꯑꯩꯅ ꯚꯤꯗꯤꯑꯣꯁꯦ ꯍꯥꯞꯁꯨ ꯍꯥꯞꯅꯤꯡꯕ, ꯑꯗꯨꯅ ꯑꯗꯨꯝ ꯍꯥꯞꯄꯦ ꯃꯌꯥꯝ, ꯁꯥꯎꯕꯤꯕ ꯌꯥꯗꯦ꯫ ꯑꯗꯣ ꯁꯤꯗꯩꯁꯤꯒ ꯑꯩ ꯑꯉꯧꯕ ꯑꯃ ꯇꯧꯔꯝꯃꯤꯅꯤ꯫ ꯑꯗꯒꯤ ꯗꯗꯥꯁꯦ ꯉꯁꯤꯀꯣ ꯚꯤꯗꯤꯑꯣꯁꯦ ꯍꯥꯏꯗꯤ ꯀꯥꯞꯇꯣꯏꯁꯦ ꯗ꯭ꯌꯨꯇꯤ ꯇꯥꯕ ꯅꯨꯃꯤꯠ ꯑꯣꯏꯕꯀꯣ꯫ ꯑꯗꯨꯅ ꯖꯥꯡ ꯖꯥꯡꯅ ꯆꯥꯛ ꯍꯤꯟꯖꯥꯡ ꯊꯣꯡꯕꯒꯤ ꯂꯥꯏ ꯀꯠꯄꯒꯤ ꯇꯧꯅꯤꯅꯀꯣ꯫ ꯑꯩꯈꯣꯏꯗꯤ ꯌꯨꯝꯗ ꯅꯨꯄꯥ ꯂꯩꯇꯦꯕꯀꯣ, ꯑꯗꯨꯅ ꯑꯩꯈꯣꯏꯗꯤ ꯅꯨꯄꯤ ꯉꯥꯛꯇ ꯑꯣꯏꯕꯅꯤꯅ, ꯑꯗꯨꯅ ꯀꯣ, ꯍꯥꯏꯕꯗꯤ ꯗꯣꯆꯥꯅ ꯑꯍꯟ ꯑꯣꯏꯕꯅꯤꯅ ꯃꯥꯅ ꯑꯗꯨꯝ ꯀꯠꯇꯣꯏꯅꯦꯕ꯫ ꯑꯗꯣ ꯑꯗꯨꯒ ꯎꯇꯤ ꯀꯩꯀꯔꯥ ꯇꯧꯔꯒ ꯃꯊꯦꯜ ꯇꯔꯦꯠ ꯑꯗꯨꯝ ꯁꯨꯅꯕ ꯇꯧꯔꯦꯕꯀꯣ ꯃꯌꯥꯝ꯫ ꯖꯤꯇꯟ ꯍꯧꯔꯦ꯫ ꯑꯗꯣ ꯔꯣꯖꯤꯅ ꯍꯧꯏꯅꯤ꯫ ꯁ꯭ꯋꯥꯏꯗ ꯖꯂꯦꯕꯤ ꯑꯂꯥꯛ ꯑꯣꯜꯂꯦ꯫ ꯁꯣꯝꯗꯅ ꯁꯣꯝꯗ ꯂꯩꯔꯦ꯫ ꯑꯗꯩ ꯁꯤꯁꯤꯅ ꯊꯥꯎꯗꯣ ꯀꯣ꯫ Thinking of you, thinking of you.